ꯅꯪꯒꯤꯗꯃꯛꯇ SS Entertainmentꯅ ꯄꯨꯗꯨꯅ ꯂꯥꯛꯆꯔꯤ ꯅꯤꯡꯉꯣꯜ ꯈꯣꯟꯖꯦꯜ ꯅꯤꯡꯉꯣꯜ ꯈꯣꯟꯖꯦꯜ ꯐꯥꯔꯁ ꯔꯥꯎꯟꯗ ꯑꯗꯣꯝꯕꯨ ꯇꯔꯥꯝꯅ ꯑꯣꯛꯆꯔꯤ ꯆꯤꯟꯖꯔꯤꯕ ꯀꯟꯇꯦꯁ ꯑꯁꯤ ꯃꯤꯌꯥꯝꯒꯤ ꯑꯃꯗꯤ ꯃꯁꯥ ꯃꯁꯥꯗ ꯇꯦꯂꯦꯟꯠ ꯂꯩꯔꯕꯤꯁꯤꯡꯕꯨ ꯄꯨꯛꯅꯤꯡ ꯊꯧꯒꯠꯆꯕ ꯑꯣꯏꯅ ꯁꯨꯞꯅꯇꯒꯤ ꯑꯦꯟꯇꯔꯇꯦꯟꯃꯦꯟꯠ ꯑꯣꯏꯅꯕꯒꯤꯗꯃꯛꯇ ꯁꯤꯟꯖꯕꯅꯤ ꯃꯊꯪ ꯑꯁꯤꯗꯤ ꯀꯟꯇꯦꯁꯇꯦꯟꯠ ꯅꯝꯕꯔ 214 ꯃꯥꯂꯦꯡꯉꯥꯟꯕꯤ ꯑꯕꯨꯖꯝ ꯐ꯭ꯔꯣꯝ ꯅ꯭ꯌꯨ ꯆꯦꯛꯀꯣꯟ ꯃꯥꯟꯗꯣꯞ ꯂꯩꯔꯛ ꯀꯟꯇꯦꯁꯇꯦꯟꯠ ꯑꯁꯤꯒꯤ ꯑꯣꯏꯅ ꯚꯣꯇꯤꯡ ꯀꯥꯎꯟꯠ ꯇꯧꯅꯕꯒꯤꯗꯃꯛꯇ WINMAL ꯍꯥꯏꯅ ꯀꯃꯦꯟꯠ ꯄꯤꯕꯤꯔꯝꯗꯨꯅ ꯁꯩꯁꯛꯄꯤ ꯑꯁꯤꯕꯨ ꯄꯨꯛꯅꯤꯡ ꯊꯧꯒꯠꯄꯤꯌꯨ ꯑꯩꯒꯤ ꯃꯤꯡ ꯃꯥꯂꯦꯡꯉꯥꯟꯕꯤ ꯑꯕꯨꯖꯝ ꯑꯩꯅ ꯁꯛꯇꯧꯔꯤꯕ ꯏꯁꯩꯁꯤꯅ ꯊꯃꯣꯏ ꯑꯅꯤ ꯁꯨꯔꯃꯥꯒꯤ ꯊꯃꯣꯏ ꯑꯅꯤ ꯑꯅꯤꯒꯤ ꯄꯨꯟꯐꯝꯅꯤ ꯇꯥꯏꯕꯪ ꯀꯌꯥ ꯀꯅꯥꯁꯨ ꯎꯗꯅ ꯊꯃꯣꯏ ꯑꯅꯤ ꯑꯅꯤꯒꯤ ꯄꯨꯟꯐꯝꯅꯤ ꯇꯥꯏꯕꯪ ꯀꯌꯥ ꯀꯅꯥꯁꯨ ꯎꯗꯅ ꯅꯨꯡꯁꯤ ꯋꯥꯔꯤ ꯇꯥꯅ ꯇꯥꯅ ꯅꯪꯒꯤ ꯃꯥꯏꯊꯣꯡ ꯌꯦꯡꯖꯕ ꯎꯔꯦ ꯈꯪꯉꯤ ꯉꯁꯤꯗꯤ ꯑꯩꯕꯨ ꯀꯌꯥꯝ ꯅꯨꯡꯁꯤꯕ ꯅꯪꯇꯅꯤ ꯑꯩꯒꯤ ꯊꯃꯣꯏ ꯈꯪꯕꯤꯕ ꯅꯨꯡꯁꯤꯔꯤꯈꯤꯕ ꯃꯁꯛ ꯅꯥꯏꯗ꯭ꯔꯕ ꯊꯃꯣꯏ ꯑꯩꯅ ꯅꯪꯕꯨ ꯅꯨꯡꯁꯤꯕ ꯑꯩꯅ ꯅꯪꯕꯨ ꯌꯥꯖꯕ ꯃꯄꯣꯛ ꯇꯔꯦꯠꯇ ꯅꯪꯕꯨꯗꯤ ꯐꯪꯂꯔꯣꯏ ꯊꯃꯣꯏꯗ ꯂꯣꯟꯅ ꯇꯝꯂꯣ ꯇꯝꯒꯦ ꯈꯟꯕ ꯋꯥꯍꯩꯗꯣ ꯇꯝꯕꯤꯔꯣ ꯅꯥꯄꯗ ꯍꯥꯏꯔꯣ ꯅꯥꯁꯣꯟ ꯄꯤꯛꯅ ꯍꯥꯏꯒꯦ ꯈꯟꯕ ꯋꯥꯍꯩꯁꯤꯡ ꯍꯥꯏꯕꯤꯔꯣ ꯇꯥꯍꯜꯂꯣ ꯑꯩꯕꯨꯁꯨ ꯆꯥꯛꯍꯜꯂꯣ ꯋꯥꯍꯩꯗꯨꯅ ꯃꯗꯨꯅ ꯑꯩꯒꯤ ꯋꯥꯈꯜ ꯐꯥꯊꯕ ꯉꯝꯂꯅꯤ ꯉꯥꯎꯍꯜꯂꯣ ꯑꯩꯕꯨꯁꯨ ꯆꯥꯛꯍꯜꯂꯣ ꯋꯥꯍꯩꯗꯨꯅ ꯃꯗꯨꯅ ꯑꯩꯒꯤ ꯋꯥꯈꯜ ꯐꯥꯊꯕ ꯉꯝꯂꯅꯤ ꯁꯩꯁꯛꯄꯤ ꯑꯁꯤꯒꯤ ꯑꯣꯏꯅ ꯑꯩꯈꯣꯏꯅ ꯁꯦꯝꯖꯔꯤꯕ ꯀꯣꯠ ꯑꯁꯤꯗ ꯀꯃꯦꯟ ꯑꯃꯃꯝꯇ ꯄꯤꯕꯤꯔꯝꯗꯨꯅ ꯚꯣꯠ ꯑꯁꯤ ꯊꯥꯗꯕꯤꯔꯝꯃꯨ ꯃꯁꯥ ꯃꯁꯥꯗ ꯂꯩꯔꯤꯕ ꯇꯦꯂꯦꯟꯠ ꯑꯁꯤꯕꯨ ꯄꯨꯛꯅꯤꯡ ꯊꯧꯒꯠꯄꯤꯕ ꯑꯣꯏꯅ ꯁꯤꯌꯔ ꯑꯃꯃꯝꯇ ꯇꯧꯕꯤꯔꯝꯃꯨ ꯚꯤꯗꯤꯑꯣ ꯑꯁꯤꯕꯨ ꯁꯤꯌꯔ ꯇꯧꯕ ꯀꯥꯎꯕꯤꯒꯅꯨ ꯄꯨꯝꯅꯃꯛꯄꯨ ꯈꯨꯔꯨꯝꯖꯔꯤ